ꯑꯩꯈꯣꯏꯅ ꯍꯥꯏꯖꯅꯤꯡꯕ ꯑꯃꯁꯨ ꯂꯩ꯫ ꯃꯇꯝ ꯑꯃꯗ ꯊꯧꯅꯥ ꯐꯈꯤꯕ ꯑꯩꯈꯣꯏꯒꯤ ꯏꯆꯤꯜ ꯏꯅꯥꯎ ꯃꯌꯥꯝ ꯑꯃ ꯂꯩꯈꯤ꯫ ꯗꯤꯃꯥꯟ ꯀꯟꯕ, ꯗꯤꯃꯥꯟ ꯇꯧꯕꯗ ꯊꯧꯅꯥ ꯌꯥꯝ ꯐꯈꯤꯕ, ꯃꯤꯒꯤ ꯄꯩꯁꯥ ꯄꯥꯏꯕ ꯎ ꯌꯥꯗꯕ, ꯁꯥꯏꯀꯜ ꯑꯍꯟꯕ ꯎ ꯌꯥꯈꯤꯗꯕ, ꯃꯈꯣꯏꯗꯣ ꯀꯗꯥꯏ ꯀꯗꯥꯏ ꯆꯠꯈ꯭ꯔꯦ ꯍꯧꯖꯤꯛꯇꯤ? ꯁꯔꯀꯥꯔꯅ ꯋꯥꯔꯣꯏꯁꯤꯟ ꯄꯨꯔꯛꯇꯨꯅ ꯁꯥꯟꯇꯤ ꯍꯟꯖꯤꯜꯂꯛꯂꯒꯅꯤ ꯍꯥꯏꯔꯤꯕ ꯑꯁꯤ ꯃꯩꯇꯩ ꯄ꯭ꯔꯖꯥꯁꯤꯡꯅ ꯂꯣꯏꯅ ꯁꯤꯈ꯭ꯔꯕ ꯀꯥꯟꯗ ꯁꯥꯟꯇꯤ ꯄꯨꯔꯛꯀꯗꯧꯔꯤꯕ꯭ꯔꯥ ꯍꯥꯏꯅ ꯂꯩꯇꯥꯟꯄꯣꯛꯄꯤꯒꯤ ꯄ꯭ꯔꯖꯥꯁꯤꯡꯅ ꯍꯪꯂꯛꯂꯤ꯫ ꯉꯁꯤ ꯑꯌꯨꯛ ꯑꯉꯟꯕ ꯐꯥꯎꯕ ꯂꯩꯇꯥꯟꯄꯣꯛꯄꯤꯗ ꯀꯨꯀꯤ ꯂꯥꯜꯍꯧꯕꯁꯤꯡꯒ ꯅꯣꯡꯃꯩ ꯀꯥꯞꯁꯤꯟꯗꯨꯅ ꯂꯥꯟꯗꯥꯔꯛꯄ ꯂꯦꯞꯇ꯭ꯔꯤ꯫ ꯉꯔꯥꯡ ꯑꯌꯨꯛ ꯑꯉꯟꯕꯗ ꯂꯥꯟꯗꯥꯔꯛꯄꯗ ꯈꯨꯡꯒꯪ ꯑꯁꯤꯗ ꯂꯩꯕ ꯃꯤꯆꯝ ꯑꯅꯤ ꯅꯣꯡꯃꯩꯅ ꯄꯥꯟꯗꯨꯅ ꯁꯤꯈꯤ ꯑꯃꯗꯤ ꯑꯍꯨꯝꯅ ꯑꯁꯣꯛ ꯑꯄꯟ ꯅꯪꯈꯤ꯫ ꯃꯅꯥꯛ ꯅꯛꯄ ꯃꯐꯝ ꯑꯁꯤꯗ ꯁꯦꯟꯇ꯭ꯔꯦꯜ ꯐꯣꯔꯁꯦꯁ ꯗꯤꯄ꯭ꯂꯣꯏ ꯇꯧꯔꯕꯁꯨ ꯀꯨꯀꯤ ꯂꯥꯜꯍꯧꯕꯁꯤꯡꯅ ꯂꯥꯟꯗꯥꯔꯛꯄꯗ ꯈꯪꯖꯤꯟꯅꯗꯅ ꯂꯩ ꯍꯥꯏꯅ ꯂꯩꯇꯥꯟꯄꯣꯛꯄꯤꯒꯤ ꯄ꯭ꯔꯖꯥ ꯑꯃꯅ ꯐꯣꯡꯗꯣꯔꯛꯈꯤ꯫ ꯃꯍꯥꯛꯅ ꯃꯈꯥ ꯇꯥꯅ ꯍꯥꯏ, ꯁꯦꯟꯇ꯭ꯔꯦꯜ ꯐꯣꯔꯁꯦꯁꯁꯤꯡ ꯑꯁꯤꯅ ꯇꯨꯃꯤꯟꯅ ꯂꯩꯔꯕꯅꯤꯅ ꯑꯩꯈꯣꯏꯁꯨ ꯑꯩꯈꯣꯏꯒꯤ ꯂꯩꯖꯕ ꯂꯥꯏꯁꯦꯟꯁ ꯒꯟ ꯑꯃꯗꯤ ꯑꯇꯣꯞꯄ ꯈꯨꯠꯁꯨ ꯈꯨꯠꯂꯥꯏ ꯄꯥꯏꯗꯨꯅ ꯏꯁꯥ ꯉꯥꯛꯊꯣꯛꯆꯅꯅꯕ ꯍꯣꯠꯅꯖꯔꯤ꯫ ꯑꯩꯈꯣꯏꯅ ꯍꯧꯖꯤꯛ ꯇꯧꯖꯔꯤꯕ ꯑꯁꯤ ꯀꯨꯀꯤ ꯂꯥꯜꯍꯧꯕꯒꯤ ꯏꯆꯦꯜꯕꯨ ꯄꯟ ꯊꯤꯡꯕꯅꯤ꯫ ꯃꯁꯤꯒꯤ ꯄꯟ ꯑꯁꯤ ꯀꯥꯏꯔꯕꯗꯤ ꯀꯨꯀꯤ ꯂꯥꯜꯍꯧꯕꯁꯤꯡꯅ ꯏꯝꯐꯥꯜ ꯃꯌꯣꯜ ꯌꯧꯔꯛꯂꯣꯏ ꯍꯥꯏꯕ ꯉꯝꯗꯦ꯫ ꯃꯔꯝ ꯑꯁꯤꯅ ꯏꯝꯐꯥꯜꯗ ꯂꯩꯔꯤꯕ ꯏꯃꯥ ꯏꯕꯦꯜ ꯑꯃꯗꯤ CSOꯁꯤꯡꯅ ꯋꯥꯈꯜ ꯈꯟꯊꯕꯤꯗꯨꯅ ꯙꯔꯅꯥ ꯐꯝꯕ ꯑꯃꯗꯤ ꯏꯐꯤꯖꯤ ꯃꯩ ꯊꯥꯕꯅ ꯄꯜ ꯑꯁꯤ ꯊꯤꯡꯕ ꯉꯝꯃꯣꯏꯗꯕ ꯑꯣꯏꯔꯒꯗꯤ ꯙꯔꯅꯥ ꯑꯣꯏꯅ ꯑꯗꯨꯃꯛ ꯃꯈꯥ ꯇꯥꯅ ꯐꯝꯕꯤꯔꯒꯅꯨ꯫ ꯃꯤꯇꯩꯒꯤ ꯊꯧꯅꯥ ꯐꯈ꯭ꯔꯕ ꯏꯆꯤꯟ ꯏꯅꯥꯎꯁꯤꯡꯁꯨ ꯃꯩꯇꯩꯅ ꯃꯨꯠꯀꯗꯕꯗ ꯃꯈꯣꯏꯅ ꯇꯥꯜꯍꯧꯒꯗꯧꯔꯤꯕ ꯅꯤꯡꯇꯝꯕ ꯑꯁꯤ ꯀꯅꯥꯒꯤ ꯑꯣꯏꯒꯗꯧꯔꯤꯕꯅꯣ ꯍꯥꯏꯕ ꯑꯁꯤ ꯈꯟꯊꯕꯤꯌꯨ꯫ ꯁꯔꯀꯥꯔꯅ ꯑꯩꯈꯣꯏꯕꯨ ꯉꯥꯛ ꯁꯦꯟꯅꯅꯕ ꯁꯦꯟꯇ꯭ꯔꯦꯜ ꯐꯣꯔꯁꯦꯁ ꯊꯥꯖꯤꯟꯕꯤꯔꯛꯂꯅꯨ꯫ ꯃꯈꯣꯏꯗ ꯑꯩꯈꯣꯏꯅ ꯊꯥꯖꯕ ꯂꯣꯏꯔꯦ꯫ ꯀꯨꯀꯤꯅ ꯑꯦꯇꯦꯛ ꯇꯧꯔꯛꯂꯤꯕ ꯑꯁꯤ ꯁꯣꯐꯤꯁꯇꯤꯀꯦꯇꯦꯗ ꯋꯦꯄꯟꯁꯤꯡ, ꯁ꯭ꯅꯥꯏꯄꯔ, M16ꯅꯆꯤꯡꯕ ꯀꯌꯥ ꯁꯤꯖꯤꯟꯅꯩ꯫ ꯃꯔꯝ ꯑꯁꯤꯅ ꯁ꯭ꯇꯦꯠ ꯐꯣꯔꯁꯦꯁꯁꯤꯡ ꯑꯣꯏꯅ ꯊꯥꯖꯤꯟꯕꯤꯔꯛꯎ ꯍꯥꯏꯈꯤ꯫ ꯏꯕꯦꯟ, ꯑꯗꯒꯤꯗꯤ CSO ꯃꯌꯥꯝꯁꯦ ꯑꯩ ꯍꯨꯜꯂꯒ ꯉꯥꯡꯖꯕꯒꯤ ꯋꯥꯐꯝꯗꯤ ꯅꯠꯆꯗꯦ꯫ CSO ꯃꯌꯥꯝ ꯑꯃ, ꯏꯃꯥ ꯏꯕꯦꯟ ꯃꯌꯥꯝ ꯑꯃꯅ ꯇꯧꯕꯤꯔꯤꯗꯣ ꯑꯩꯈꯣꯏꯒꯤꯅꯤ, ꯑꯩꯈꯣꯏꯒꯤ ꯐꯅꯕꯅꯤ꯫ ꯇꯧꯕꯇꯕꯨ ꯑꯩꯈꯣꯏꯅ ꯁꯤꯗ ꯂꯥꯟꯊꯦꯡꯅꯔꯤꯕ, ꯑꯩꯈꯣꯏꯗꯤ ꯄꯟꯅꯦ ꯁꯤꯗ ꯍꯥꯏꯔꯒ, ꯈꯣꯡꯕꯥꯟ ꯏꯁꯤꯠꯄꯒꯤ ꯄꯜ ꯑꯃ ꯊꯤꯡꯕꯗꯨꯅꯦꯕ ꯑꯩꯈꯣꯏꯅ ꯊꯤꯡꯉꯤꯕꯁꯦ꯫ ꯏꯃꯥ ꯏꯕꯦꯟ ꯃꯌꯥꯝꯅ ꯑꯥꯗ ꯏꯝꯐꯥꯜ ꯃꯅꯨꯡꯗ, ꯑꯗꯒꯤ CSO ꯃꯌꯥꯝ ꯑꯃꯅ ꯏꯝꯐꯥꯜ ꯃꯅꯨꯡꯗ ꯙꯔꯅꯥ ꯐꯝꯃꯒ, ꯈꯣꯜꯂꯥꯎ ꯂꯥꯎꯔꯒ, ꯏꯐꯤꯖꯤ ꯃꯩ ꯊꯥꯔꯒ ꯁꯤꯒꯤ ꯄꯜꯁꯦ ꯅꯤꯡꯈꯥꯏꯔꯛꯑꯣꯏ ꯍꯥꯏꯕ ꯑꯣꯏꯔꯒꯗꯤ ꯑꯗꯨꯝ ꯊꯥꯕꯤꯌꯨ ꯆꯍꯤ ꯆꯨꯞꯄ꯫ ꯑꯩꯈꯣꯏꯒꯤ ꯄꯟꯁꯦ ꯅꯤꯡꯈꯥꯏꯔꯛꯄ ꯀꯥꯟꯗ, ꯏꯝꯐꯥꯜ ꯇꯨꯔꯦꯜ ꯅꯤꯡꯈꯥꯏꯕ ꯀꯥꯟꯗ, ꯁꯔꯥꯎꯟꯗꯤꯡ ꯁꯤꯡꯖꯃꯩ ꯇꯨ MU, ꯑꯗꯩ ꯀꯣꯡꯕ ꯇꯨꯔꯦꯜ ꯀꯥꯏꯕ ꯀꯥꯟꯗ ꯎꯔꯤꯄꯣꯛ ꯀꯥꯏꯔꯛꯏꯕ, ꯑꯗꯨꯃꯥꯏꯅ ꯇꯧꯗꯅ ꯑꯩꯈꯣꯏ ꯁꯤꯒꯤ ꯄꯟ, ꯂꯩꯇꯥꯡꯄꯣꯛꯄꯤ ꯍꯥꯏꯔꯤꯕ ꯈꯨꯡꯒꯪꯁꯦ ꯍꯦꯛ ꯅꯤꯡꯈꯥꯏꯔꯛꯄ ꯀꯥꯟꯗ, ꯏꯝꯐꯥꯜ ꯃꯅꯨꯡꯗ ꯂꯩꯔꯤꯕ ꯀꯩꯅꯣꯁꯤꯗꯤ ꯄꯪꯀꯨꯏ ꯀꯨꯏꯒꯗꯕ ꯅꯠꯇꯦ꯫ ꯃꯣꯏꯅ ꯄꯥꯕꯗ ꯑꯣꯟꯂꯤ 1.5 ꯑꯋꯥꯔ ꯈꯛꯇꯅꯤ ꯃꯣꯏꯅ ꯄꯥꯔꯤꯁꯦ ꯍꯧꯖꯤꯛ꯫ ꯑꯩꯈꯣꯏꯅ ꯍꯥꯏꯖꯅꯤꯡꯕ ꯑꯃꯁꯨ ꯂꯩ꯫ ꯃꯇꯝ ꯑꯃꯗ ꯊꯧꯅꯥ ꯐꯈꯤꯕ ꯑꯩꯈꯣꯏꯒꯤ ꯏꯆꯤꯜ ꯏꯅꯥꯎ ꯃꯌꯥꯝ ꯑꯃ ꯂꯩꯈꯤ꯫ ꯗꯤꯃꯥꯟ ꯀꯟꯕ, ꯗꯤꯃꯥꯟ ꯇꯧꯕꯗ ꯊꯧꯅꯥ ꯌꯥꯝ ꯐꯈꯤꯕ, ꯃꯤꯒꯤ ꯄꯩꯁꯥ ꯄꯥꯏꯕ ꯎ ꯌꯥꯗꯕ, ꯁꯥꯏꯀꯜ ꯑꯍꯟꯕ ꯎ ꯌꯥꯈꯤꯗꯕ, ꯃꯈꯣꯏꯗꯣ ꯀꯗꯥꯏ ꯀꯗꯥꯏ ꯆꯠꯈ꯭ꯔꯦ ꯍꯧꯖꯤꯛꯇꯤ? ꯃꯣꯏꯅ ꯇꯥꯜꯂꯤꯕ ꯏꯃꯥ ꯂꯩꯕꯥꯛ ꯅꯤꯡꯇꯝꯅꯕꯅꯦ ꯍꯥꯏꯕꯗꯣ ꯀꯨꯀꯤꯅ ꯂꯧꯈ꯭ꯔꯀꯥꯟꯗ ꯃꯣꯏ ꯅꯤꯡꯇꯝꯕꯗꯣ ꯀꯗꯥꯏꯗꯅꯣ ꯃꯣꯏꯅ ꯂꯩꯗꯣꯏꯁꯦ? ꯑꯁꯦꯡꯕꯗꯣ ꯍꯥꯏꯕꯤꯔꯛꯑꯣ꯫ ꯃꯣꯏ ꯊꯦꯡꯅꯔꯒꯗꯤ ꯊꯦꯡꯒꯥꯏꯅꯔꯁꯤ ꯂꯥꯛꯑꯣ꯫ ꯑꯁꯨꯛ ꯌꯥꯝꯈ꯭ꯔꯕ ꯃꯣꯏꯒ ꯊꯦꯡꯒꯥꯏꯅ ꯉꯝꯃꯒ ꯀꯩꯁꯨ ꯂꯩꯇꯕ ꯃꯣꯏ ꯑꯃꯅꯤꯗꯨꯗꯤ ꯑꯩꯈꯣꯏ ꯀꯩ ꯊꯥꯡꯒꯗ ꯌꯥꯜꯂ ꯍꯥꯠꯂꯒꯦ ꯃꯣꯏ ꯍꯧꯖꯤꯛ? ꯃꯣꯏ ꯗꯤꯃꯥꯟ ꯇꯧꯕ ꯈꯛꯇꯔꯕ ꯃꯣꯏꯅ ꯀꯜꯂꯤꯕꯁꯦ? ꯑꯗꯒꯤ ꯂꯩꯕꯤꯔꯤꯕ ꯑꯩꯈꯣꯏꯒꯤ ꯚꯣꯠ ꯃꯇꯝꯗꯨꯗ ꯋꯥ ꯉꯥꯡꯕ ꯀꯟꯈꯤꯕ ꯀꯩꯅꯣ ꯃꯌꯥꯝꯗꯨꯅ, ꯑꯩꯈꯣꯏꯒꯤ ꯔꯥꯖꯅꯤꯇꯤ ꯇꯧꯕ ꯇꯨꯄꯤ ꯎꯞꯄ ꯃꯌꯥꯝꯗꯣ ꯀꯗꯥꯏꯗ ꯂꯩ ꯍꯧꯖꯤꯛ? ꯅꯣꯡꯃꯇꯁꯨ ꯂꯥꯛꯑꯒ ꯃꯣꯏ ꯁꯤꯗ ꯋꯥ ꯉꯥꯡꯕꯤꯔꯨ ꯂꯥꯎ꯫ ꯅꯣꯡ ꯅꯤꯅꯤ ꯃꯣꯏ ꯑꯃꯅꯤ ꯂꯥꯛꯑꯝꯃꯤ꯫ ꯁꯣꯝꯗ ꯌꯦꯡꯉꯒ ꯃꯣꯏꯅ ꯇꯧꯔꯤꯕ ꯀꯩꯅꯣ ꯇꯣꯔꯆꯔ ꯃꯌꯥꯝꯁꯦ ꯑꯃꯨꯛꯇ ꯌꯦꯡꯃꯤꯟꯅꯔꯁꯤ, ꯃꯐꯝꯗꯨ ꯁ꯭ꯄꯣꯠꯇꯨ ꯎꯠꯀꯦ ꯍꯥꯏ ꯀꯥꯟꯗ ꯃꯣꯏ ꯑꯗꯨ ꯆꯪꯕ ꯉꯝꯗꯦ, ꯃꯤꯅꯤꯁꯇꯔꯅꯤ ꯍꯥꯏꯕꯁꯤꯡꯗꯣ꯫ ꯃꯤꯅꯤꯁꯇꯔ ꯃꯣꯏꯅ ꯆꯪꯕ ꯉꯝꯗꯕꯗꯣ ꯑꯩꯈꯣꯏꯅ ꯍꯧꯖꯤꯛ ꯂꯥꯏꯁꯦꯟꯁ ꯒꯟ ꯃꯆꯥ ꯑꯃ ꯄꯥꯏꯔꯒ ꯆꯥꯎꯈ꯭ꯔꯕ ꯈꯨꯡꯒꯪꯁꯦ ꯉꯥꯛꯏꯕꯅꯦꯕ ꯑꯩꯈꯣꯏ ꯍꯧꯖꯤꯛ꯫ ꯁꯤ ꯀꯔꯤꯅꯣ ꯑꯩꯈꯣꯏꯅ ꯍꯧꯖꯤꯛ, ꯑꯩꯈꯣꯏ ꯀꯔꯝꯍꯥꯏꯅ ꯇꯧꯔ ꯑꯩꯈꯣꯏꯁꯦ ꯍꯧꯖꯤꯛ ꯈꯥꯡꯗꯣꯔꯤꯕꯅꯣ? ꯁꯦ ꯃꯤꯆꯝ ꯑꯩꯈꯣꯏꯒ ꯑꯗꯒꯤ UG ꯀꯥꯡꯕꯨꯒ ꯂꯥꯟꯊꯦꯡꯅꯕꯅꯤ꯫ UG ꯀꯥꯡꯕꯨ ꯑꯃꯒ ꯃꯤꯆꯝ ꯑꯩꯈꯣꯏꯒ ꯂꯥꯟꯊꯦꯡꯅꯕ ꯍꯥꯏꯕꯁꯦ ꯑꯩꯈꯣꯏꯗ ꯌꯥꯝ ꯑꯋꯥꯕꯒꯤ ꯁꯛꯇꯝꯅꯤ꯫ ꯁ꯭ꯇꯦꯠ ꯐꯣꯔꯁ, ꯁꯦꯟꯇ꯭ꯔꯦꯜ ꯐꯣꯔꯁ ꯃꯣꯏꯒ ꯊꯦꯡꯅ ꯉꯝꯗꯕꯗꯣ ꯑꯩꯈꯣꯏꯅ ꯊꯦꯡꯅꯕ ꯍꯥꯏꯕꯁꯦ ꯑꯋꯥꯕꯅꯤ꯫ ꯑꯗꯨꯅ ꯑꯩꯈꯣꯏ ꯃꯣꯏ ꯉꯔꯥꯡ ꯁꯤꯗ, ꯁꯤꯃꯛꯇꯗ ꯕꯪꯀꯔ ꯂꯩꯕꯅꯤ, ꯀꯩꯅꯣꯒꯤ, ꯒꯨꯔꯈꯥ ꯔꯦꯖꯤꯃꯦꯟꯒꯤ꯫ ꯃꯣꯏ ꯀꯩꯝꯇ ꯈꯨꯠ ꯍꯜꯂꯛꯇꯦ꯫ ꯑꯗꯒꯤ ꯑꯁꯥꯝ ꯔꯥꯏꯐꯜ ꯁꯤꯗ ꯂꯩꯕꯅꯤ, ꯑꯗꯨ ꯃꯣꯏꯁꯨ ꯀꯩꯝꯇ ꯀꯩꯅꯣ ꯇꯧꯗꯦ꯫ ꯍꯣꯏ, ꯃꯣꯏꯗ ꯑꯩꯈꯣꯏꯒꯤ ꯁꯞꯄꯣꯔꯠ ꯇꯧꯗꯦ ꯍꯥꯏꯕ ꯅꯠꯇꯦ꯫ ꯑꯩꯈꯣꯏꯗ ꯃꯣꯏꯅ ꯀꯩꯅꯣ ꯇꯧꯕꯤꯔꯛꯇꯦ꯫ ꯃꯣꯏꯅ ꯆꯪꯉꯛꯑꯒ ꯇꯛꯊꯣꯛꯄꯤꯒꯦ ꯍꯥꯏꯔꯒꯗꯤ ꯌꯥꯝꯅ ꯀꯣꯝꯕ ꯊꯕꯛꯅꯤ꯫ ꯃꯣꯏ ꯁꯁꯄꯦꯟꯁꯟꯗ ꯂꯩꯌꯦꯅ ꯀꯩꯅꯣ ꯇꯧꯕꯅꯤ꯫ ꯑꯗꯨ ꯃꯣꯏꯅ ꯁꯁꯄꯦꯟꯁꯟꯗ ꯂꯩ ꯂꯩꯇꯦ ꯍꯥꯏꯕꯒꯤ ꯄ꯭ꯔꯨꯐꯁꯨ ꯂꯩ꯫ ꯃꯣꯏꯅ ꯆꯪꯁꯤꯜꯂꯛꯏꯕ ꯀꯩꯅꯣꯁꯦ ꯀꯔꯝꯍꯥꯏꯅ ꯇꯧꯅ ꯆꯪꯁꯤꯜꯂꯛꯏꯅꯣ? ꯃꯣꯏꯒꯤ ꯀꯦꯝ ꯃꯌꯥꯁꯤꯗ ꯁꯤ ꯃꯌꯥꯝ ꯑꯃ ꯆꯪꯁꯤꯜꯂꯛꯏꯕꯁꯦ, ꯁꯤ ꯃꯣꯏ ꯃꯌꯥꯝ ꯑꯃ ꯆꯪꯁꯤꯜꯂꯛꯏꯁꯦ ꯀꯔꯝꯍꯥꯏꯅ ꯆꯪꯁꯤꯜꯂꯛꯏꯕꯅꯣ? ꯃꯣꯏꯅ ꯁꯤꯗ ꯈꯨꯠ ꯊꯥꯗ꯭ꯔꯤꯕ ꯀꯩꯗꯧꯕꯩꯅꯣ? ꯃꯩꯇꯩ ꯑꯩꯈꯣꯏ ꯊꯣꯛꯂꯛꯄꯗꯅ ꯃꯣꯏ ꯈꯨꯠ ꯊꯥꯒꯅꯤ, ꯑꯍꯥꯟꯕ ꯃꯈꯣꯟ ꯊꯣꯛꯄ ꯃꯐꯝꯗ ꯈꯨꯠ ꯊꯥꯒꯅꯤ ꯍꯥꯏꯕꯅꯦꯕ꯫ ꯑꯗꯨ ꯃꯣꯏ ꯕꯪꯀꯔꯁꯨ ꯅꯣꯡꯃ ꯅꯣꯡꯃꯩ ꯁꯨꯝ ꯅꯛꯁꯜꯂꯛꯏ, ꯅꯣꯡꯃ ꯅꯣꯡꯃꯩ ꯁꯨꯝ ꯅꯛꯁꯜꯂꯛꯏ꯫ ꯑꯗꯨ ꯑꯩꯈꯣꯏ ꯁꯦꯟꯇ꯭ꯔꯦꯜ ꯐꯣꯔꯁꯁꯤꯗ ꯑꯩꯈꯣꯏ ꯊꯥꯖꯕ ꯊꯝꯃꯛꯇꯔꯦ꯫ ꯑꯗꯨꯅ ꯌꯥꯔꯤꯕ ꯃꯈꯩ ꯑꯩꯈꯣꯏꯒꯤ ꯏ ꯃꯔꯤ ꯑꯣꯏꯖꯕ ꯁ꯭ꯇꯦꯠ ꯐꯣꯔꯁꯁꯦ ꯊꯥꯖꯤꯟꯕꯤꯔꯣ, ꯃꯣꯏꯒ ꯑꯩꯈꯣꯏꯒ ꯑꯉꯝꯕ ꯊꯥꯛꯇ ꯄꯨꯜꯂꯒ ꯂꯥꯟꯊꯦꯡꯅꯖꯔꯒꯦ꯫ ꯑꯃꯔꯣꯝꯗ ꯁꯦꯟꯇ꯭ꯔꯦꯜ ꯐꯣꯔꯁꯦꯁꯇ ꯄ꯭ꯔꯖꯥꯅ ꯊꯥꯖꯕ ꯃꯥꯡꯂꯛꯄꯗꯒꯤ ꯍꯧꯖꯤꯛ ꯍꯧꯖꯤꯛ ꯃꯤꯄꯥꯏꯅꯤꯡꯉꯥꯏ ꯑꯣꯏꯕ ꯖꯒꯥꯁꯤꯡꯗ ꯁꯦꯟꯇ꯭ꯔꯦꯜ ꯐꯣꯔꯁꯦꯁ ꯆꯪꯗꯅꯅꯕ ꯌꯥꯝꯂꯕ ꯃꯤꯑꯣꯏꯁꯤꯡꯅ ꯂꯝꯕꯤ ꯀꯌꯥꯗ ꯊꯣꯛꯂꯛꯇꯨꯅ ꯁꯦꯟꯇ꯭ꯔꯦꯜ ꯐꯣꯔꯁꯦꯁꯁꯤꯡꯒꯤ ꯑꯆꯠ ꯑꯋꯣꯡꯁꯤꯡ ꯊꯤꯡꯈ꯭ꯔꯦ꯫